ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯃꯤꯇꯩꯂꯩꯃ ꯅꯃꯥꯏꯔꯛꯄꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯤꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯍꯤꯡ ꯑꯃ꯫ ꯋꯥꯔꯤ ꯑꯁꯤꯕꯨ ꯈꯨꯠ ꯊꯥꯕꯤꯔꯤꯕꯅ ꯑꯊꯧꯕ ꯃꯩꯇꯩ꯫ ꯋꯥꯔꯤ ꯑꯁꯤ ꯄꯥꯊꯣꯛꯆꯕꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯌꯨ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯂꯨꯍꯣꯡꯕ ꯅꯪꯅꯕ ꯁꯥꯕ ꯐꯖꯕ ꯆꯦꯛꯀꯤ ꯌꯨꯝꯖꯥꯎ ꯑꯃꯒꯤ ꯃꯅꯨꯡꯗꯅꯤ꯫ ꯌꯨꯝꯖꯥꯎ ꯑꯗꯨꯒꯤ ꯃꯅꯨꯡꯗ ꯈꯣꯟꯖꯦꯜ ꯏꯪꯅ ꯅꯨꯄꯤ ꯑꯃꯅ ꯏꯁꯩ ꯁꯛ ꯉꯪꯅ ꯉꯪꯅ ꯋꯥꯏ ꯁꯤꯠꯄꯒꯤ ꯈꯣꯟꯖꯦꯜ ꯇꯞꯅ ꯃꯃꯤ ꯃꯍꯥ ꯑꯣꯏꯅ ꯇꯥꯔꯤ꯫ ꯍꯣ ꯏꯅꯦꯝ, ꯏꯅꯦꯝ ꯍꯣ, ꯑꯩꯁꯨ ꯂꯥꯛꯀꯦ, ꯏꯅꯦꯝ ꯍꯣ, ꯏꯀꯨꯒꯤ ꯅꯥꯛꯇ ꯂꯩꯕꯒꯤ, ꯏꯅꯦꯝꯒꯤ ꯅꯥꯛꯇ ꯇꯨꯡ ꯏꯟꯒꯦ꯫ ꯍꯣ ꯏꯅꯦꯝ, ꯏꯅꯦꯝ ꯍꯣ꯫ ꯑꯗꯨꯕꯨ ꯌꯨꯝꯖꯥꯎ ꯑꯗꯨꯒꯤ ꯅꯥꯛ ꯌꯦꯠꯇ ꯑꯇꯣꯞꯄ ꯌꯨꯝ ꯑꯃꯠꯇ ꯇꯥꯗꯦ꯫ ꯃꯐꯝꯗꯨ ꯏꯍꯥꯡ ꯍꯥꯡꯉꯤ꯫ ꯑꯆꯥꯟꯕ ꯃꯌꯨꯝ ꯃꯀꯩ ꯂꯩꯖꯗꯕ ꯄꯥꯈꯪ ꯃꯆꯥ ꯑꯃꯅꯤ꯫ ꯃꯍꯥꯛꯀꯤ ꯌꯨꯝ ꯑꯗꯨ ꯉꯔꯥꯡ ꯅꯨꯃꯤꯗꯥꯡ ꯃꯩꯅ ꯆꯥꯛꯄꯅꯤ꯫ ꯑꯆꯥꯟꯕꯒꯤ ꯌꯨꯝ ꯌꯥꯝꯅ ꯃꯟꯕꯅ ꯂꯩꯀꯥꯏ ꯈꯨꯟꯅꯁꯨ ꯑꯆꯥꯟꯕꯒꯤ ꯌꯨꯝꯗꯨ ꯀꯟꯕꯤꯗꯕꯅꯤ꯫ ꯑꯌꯨꯛꯇꯨ ꯑꯆꯥꯟꯕꯗꯨ ꯎꯠ ꯉꯥꯛꯇ ꯉꯥꯏꯔꯕ ꯃꯃꯥ ꯃꯄꯥꯅ ꯊꯝꯕꯤꯔꯝꯕ ꯃꯩ ꯆꯥꯛꯈ꯭ꯔꯕ ꯌꯨꯝꯐꯝ ꯑꯃꯗ ꯎꯠ ꯃꯔꯛꯇꯨꯗ ꯂꯦꯞꯂꯒ ꯃꯤꯠꯇ ꯄꯤꯔꯥꯡ ꯆꯦꯟꯅ, "ꯉꯁꯤꯗꯤ ꯑꯩꯒꯤ ꯂꯩꯐꯝ ꯍꯥꯏꯕꯗꯣ ꯂꯩꯇ꯭ꯔꯦꯀꯣ꯫ ꯏꯈꯨꯔꯥ ꯏꯟꯗꯣꯟ ꯏꯅꯦ ꯐꯥꯎꯕ ꯂꯩꯖꯗꯕ ꯑꯩꯗꯤ ꯀꯅꯥꯒꯤ ꯌꯨꯝꯗ ꯁꯩꯗꯥꯡꯗꯨꯅ ꯂꯩꯒꯅꯤ?" ꯑꯆꯥꯟꯕꯗꯨ ꯐꯝꯊꯔꯒ ꯎꯠ ꯈꯨꯗꯨꯞ ꯑꯃ ꯄꯥꯏꯔꯒ, "ꯕꯥꯖꯤ, ꯏꯃꯥ, ꯅꯈꯣꯏ ꯑꯅꯤꯅ ꯊꯝꯕꯤꯔꯝꯕ ꯊꯣꯡ ꯌꯥꯎꯗꯕ ꯎꯄꯨ, ꯃꯈꯣꯡ ꯅꯥꯝꯃ ꯇꯦꯛꯄ ꯀꯥꯡꯊꯣꯟ, ꯑꯗꯨꯒ ꯆꯐꯨꯁꯨ ꯎꯌꯥꯟꯁꯨ ꯑꯣꯏꯕ ꯀꯣꯟꯗꯨꯁꯨ ꯃꯐꯝꯁꯤꯗ ꯎꯠ ꯑꯣꯟꯗꯨꯅ ꯃꯥꯡꯈ꯭ꯔꯦ꯫ ꯑꯗꯣ ꯏꯃꯥ ꯕꯥꯖꯤ, ꯅꯆꯥꯅ ꯐꯅ ꯄꯨꯛꯆꯦꯜ ꯆꯥꯎꯗꯨꯅꯁꯨ ꯏꯃꯥ ꯕꯥꯖꯤꯅ ꯅꯆꯥꯒꯤꯗꯃꯛꯇ ꯊꯝꯕꯤꯔꯝꯕ ꯑꯄꯤꯛꯄ ꯌꯨꯝꯐꯝꯁꯤꯗꯤ ꯑꯩ ꯀꯅꯥꯗꯁꯨ ꯄꯤꯊꯣꯛꯂꯝꯂꯣꯏ꯫ ꯑꯩꯅ ꯃꯐꯝꯁꯤꯗ ꯄꯨꯟꯁꯤꯒꯤ ꯍꯜꯂꯛꯇ꯭ꯔꯕ ꯃꯇꯝꯗꯨꯗ ꯑꯩꯒꯨꯝꯅ ꯇꯣꯜꯂꯕ ꯀꯅꯥꯒꯨꯝꯕ ꯀꯅꯥꯒꯨꯝꯕꯤ ꯑꯃꯅ ꯂꯥꯛꯑꯒ ꯂꯩꯔꯁꯅꯨ꯫" ꯑꯆꯥꯟꯕꯗꯨ ꯑꯃꯨꯛ ꯂꯦꯞꯈꯠꯂꯛꯂꯒ, "ꯏꯃꯥ ꯕꯥꯖꯤ, ꯂꯝꯒꯤ ꯆꯦꯛꯂꯥꯁꯤꯡꯁꯨ, ꯎꯃꯪꯗ ꯂꯩꯕ ꯁꯥ ꯀꯩꯁꯨ, ꯃꯥꯅ ꯃꯥꯅ ꯆꯥꯛꯇꯥꯔꯝꯕ ꯃꯐꯝꯗꯣ ꯂꯩꯕ ꯅꯨꯡꯉꯥꯏꯕ ꯐꯪꯗ꯭ꯔꯕ ꯃꯈꯣꯏꯁꯨ ꯃꯐꯝꯗꯣ ꯊꯥꯗꯣꯛꯇꯨꯅ ꯑꯇꯣꯞꯄ ꯃꯐꯝ ꯂꯝꯗꯝ ꯑꯃꯗ ꯆꯥꯛꯇꯥꯕ ꯊꯤꯕ ꯆꯠꯂꯦ꯫ ꯑꯁꯨꯝꯅ ꯏꯃꯥ ꯕꯥꯖꯤ, ꯑꯩꯁꯨ ꯉꯁꯤꯗꯤ ꯃꯈꯣꯏꯒꯤ ꯃꯇꯧ ꯈꯔ ꯇꯝꯂꯒꯦ꯫ ꯃꯐꯝꯁꯤꯗ ꯅꯆꯥ ꯑꯩ ꯆꯥꯛꯇꯥꯕꯗ ꯅꯨꯡꯉꯥꯏꯐꯝ ꯈꯪꯗꯔꯦ꯫ ꯎꯆꯦꯛ ꯂꯪꯖꯥ ꯎꯃꯥꯏꯕꯤꯒꯤ ꯃꯇꯧ ꯇꯝꯂꯒꯦ꯫ ꯏꯃꯥ ꯕꯥꯖꯤ꯫" ꯅꯣꯡꯃ ꯍꯧꯈ꯭ꯔꯦ꯫ ꯑꯌꯨꯛ ꯑꯉꯟꯕꯅꯤ꯫ ꯑꯆꯥꯟꯕꯒꯤ ꯂꯩꯀꯥꯏꯒꯤ ꯅꯤꯄꯥ ꯑꯍꯟ ꯑꯃ ꯑꯆꯥꯟꯕꯒꯤ ꯌꯨꯝꯒꯤ ꯌꯨꯝꯐꯝꯗ ꯂꯦꯞꯂꯒ, "ꯃꯥꯒꯤ ꯌꯨꯝꯁꯤꯗꯤ ꯑꯣꯟꯊꯣꯛ ꯊꯤꯅ ꯆꯥꯛꯈ꯭ꯔꯦꯗ꯫ ꯎꯠ ꯅꯠꯇꯕ ꯑꯇꯣꯞꯄ ꯈꯨꯠꯅ ꯄꯥꯏꯔꯒ ꯌꯨꯝꯗ ꯄꯨꯕ ꯌꯥꯕ ꯄꯣꯠ ꯑꯃꯠꯇ ꯂꯩꯇ꯭ꯔꯦꯅ ꯁꯤꯗꯤ꯫" ꯅꯤꯄꯥꯗꯨꯅ ꯆꯩ ꯑꯃ ꯄꯥꯏꯔꯒ ꯎꯠ ꯃꯔꯛꯇ ꯑꯣꯠꯂꯒ, "ꯑꯆꯥꯟꯕꯅ ꯀꯗꯥꯏꯗ ꯂꯩꯔꯝꯗꯧꯔꯤꯕ? ꯃꯕꯨꯛ ꯐꯕ, ꯊꯃꯣꯏ ꯌꯥꯝꯅ ꯁꯦꯡꯕ ꯑꯉꯥꯡꯅꯤ꯫ ꯑꯗꯨꯕꯨ ꯀꯣꯛꯊꯛꯇ ꯂꯩꯔꯤꯕ ꯂꯥꯏ ꯃꯍꯥꯛꯅ ꯂꯥꯏꯔꯕ ꯃꯄꯣꯛ ꯍꯥꯏꯕꯗꯣ ꯑꯣꯏꯍꯟꯕꯤꯔꯝꯃꯦꯗꯅ꯫ ꯃꯐꯝꯁꯤꯗ ꯃꯍꯥꯛꯅ ꯃꯤ ꯑꯃꯒꯤ ꯏꯀꯥꯏ ꯈꯨꯝꯅꯕ ꯑꯃꯠꯇ ꯐꯪꯗꯅ ꯌꯨꯝꯁꯤꯐꯥꯎ ꯈꯖꯤꯛꯇꯐꯥꯎ ꯃꯩ ꯆꯥꯛꯄ ꯀꯟꯕꯤꯈꯤꯗꯕꯅꯤꯀꯣ꯫ ꯁꯤꯁꯨ ꯑꯃꯨꯛ ꯍꯥꯏꯔꯨꯕ ꯌꯥꯕ ꯅꯠꯇꯦ꯫ ꯃꯔꯝꯗꯤ ꯑꯩꯁꯨ ꯃꯩ ꯆꯥꯛꯄꯗꯣ ꯀꯩꯁꯨ ꯀꯟꯕ ꯌꯥꯎꯈꯤꯗꯦ ꯍꯥꯏꯇꯥꯔꯦ꯫ ꯅꯤꯄꯥꯗꯨ ꯑꯆꯥꯟꯕꯤꯒꯤ ꯌꯨꯝꯊꯛꯀꯤ ꯎꯠ ꯃꯔꯛꯇꯨꯗ ꯃꯥꯒꯤ ꯆꯩꯗꯨꯅ ꯑꯣꯠꯄ ꯌꯥꯕ ꯑꯣꯠꯂꯝꯃꯒ ꯃꯍꯥꯛ ꯆꯠꯈ꯭ꯔꯦ꯫ ꯅꯣꯡꯃꯅꯤ ꯑꯆꯥꯟꯕꯗꯨ ꯃꯅꯪꯒꯟꯗ ꯈꯥꯎ ꯑꯃ ꯄꯣꯔꯒ ꯌꯨꯝ ꯏꯇꯥ ꯇꯥꯗꯕ ꯂꯩꯀꯥꯏ ꯑꯃꯒꯤ ꯌꯨꯝ ꯑꯃꯒꯤ ꯊꯣꯡꯖꯤꯟꯗ ꯐꯝꯂꯒ, "ꯐꯖꯔꯦꯗ ꯌꯨꯝꯁꯤꯗꯤ꯫ ꯌꯨꯝꯁꯤꯗ ꯅꯣꯡꯃꯈꯛ ꯂꯦꯜꯂꯗꯤ ꯋꯥꯈꯜꯁꯦ ꯈꯔꯗ ꯑꯣꯏꯔꯁꯨ ꯄꯣꯊꯥꯕ ꯉꯝꯒꯗꯕ ꯃꯥꯜꯂꯤ꯫" ꯑꯆꯥꯟꯕꯗꯨ ꯐꯝꯅ ꯐꯝꯅ ꯃꯈꯣꯡ ꯌꯦꯠꯇꯨ ꯁꯥꯡꯅ ꯇꯤꯡꯊꯣꯛꯂꯒ, "ꯏꯍꯦ, ꯈꯣꯡꯁꯤꯗꯤ ꯈꯨꯖꯤꯟꯅ ꯁꯤꯛꯄ ꯆꯪꯗ꯭ꯔꯦ꯫ ꯀꯃꯥꯏ ꯇꯧꯅꯤ? ꯁꯖꯤꯡ ꯐꯖꯅ ꯍꯧꯔꯦ꯫" ꯑꯆꯥꯟꯕꯤꯒꯤ ꯃꯈꯣꯡꯗꯨ ꯁꯖꯤꯡ ꯍꯧꯔꯤ꯫ "ꯀꯥꯟꯅꯗꯦ, ꯌꯨꯝꯁꯤꯗ ꯆꯪꯂꯒ ꯉꯥꯏꯍꯥꯛꯇ ꯄꯣꯊꯥꯕ ꯌꯥꯕ꯭ꯔꯥ ꯌꯦꯡꯒꯦ꯫ ꯇꯨꯝꯂꯤꯉꯩꯗ ꯃꯩ ꯑꯃꯨꯛ ꯊꯥꯗꯣꯛꯂꯝꯗꯣꯏꯔꯥ? ꯌꯨꯝꯁꯦ ꯑꯩ ꯑꯃꯨꯛ ꯄꯣꯡꯀꯥ ꯀꯥꯗꯣꯔꯤꯔꯥ?" ꯑꯆꯥꯟꯕꯗꯨ ꯌꯨꯝꯗꯨꯗ ꯆꯪꯉꯛꯏ꯫ "ꯊꯣꯡꯁꯤꯗꯤ ꯁꯣꯒ ꯂꯣꯟꯕ ꯖꯥꯠ ꯅꯠꯇꯦꯅꯦ꯫ ꯃꯤ ꯂꯩꯕ ꯌꯨꯝꯗꯤ ꯑꯣꯏꯗꯣꯏꯅꯤ꯫ ꯃꯄꯨ ꯂꯥꯛꯂꯒꯅ ꯉꯥꯏꯍꯥꯛꯇ ꯄꯣꯊꯥꯖꯒꯦ ꯍꯥꯏꯖꯔꯒꯦ ꯑꯩ꯫" ꯑꯆꯥꯟꯕꯗꯨ ꯐꯖꯔꯕ ꯌꯨꯝꯗꯨꯒꯤ ꯊꯣꯡꯗꯨ ꯇꯞꯅ ꯍꯥꯡꯗꯣꯔꯛꯏ꯫ ꯑꯗꯨꯒ ꯌꯨꯝꯖꯥꯎꯗꯨꯒꯤ ꯃꯌꯥꯏ ꯀꯥꯗꯨꯗ ꯀꯣꯏꯅ ꯌꯦꯡꯕꯗ ꯑꯋꯥꯡ ꯊꯪꯕ ꯔꯨꯝꯗ ꯑꯄꯥꯛꯄ ꯊꯣꯡꯖꯥꯎ ꯑꯃ ꯍꯥꯡꯂꯒ ꯂꯩꯔꯤ꯫ ꯑꯗꯨꯒ ꯊꯣꯡꯗꯨ ꯑꯉꯧꯕ ꯐꯤꯖꯟ ꯑꯃꯅ ꯃꯁꯦꯛ ꯃꯉꯥꯟ ꯊꯣꯛꯅ ꯈꯜꯂꯤ꯫ ꯑꯆꯥꯟꯕꯗꯨ ꯊꯣꯡꯄꯥꯛ ꯑꯗꯨꯗ ꯌꯦꯡꯂꯒ, "ꯀꯔꯤꯅꯣ, ꯑꯁꯨꯛ ꯆꯥꯎꯕ ꯌꯨꯝꯁꯤꯗ ꯀꯥ ꯑꯅꯤꯈꯛ ꯂꯩꯔꯤꯕꯁꯤꯅ? ꯅꯠꯇ꯭ꯔꯒ ꯌꯨꯝꯁꯦ ꯁꯥꯕ ꯇꯟꯁꯤꯜꯂꯛꯇꯅ ꯃꯌꯥꯏ ꯊꯤꯒꯥꯡꯗ ꯂꯣꯏꯁꯤꯟꯈ꯭ꯔꯕ ꯖꯥꯠꯂꯥ?" ꯑꯆꯥꯟꯕꯗꯨ ꯂꯣꯜꯂꯒ ꯂꯩꯔꯤꯕ ꯊꯣꯡꯂꯣꯝꯗ ꯆꯪꯉꯛꯏ꯫ "ꯁꯤꯁꯨ ꯊꯣꯡꯁꯦ ꯂꯣꯟꯗꯦꯅꯦ꯫ ꯃꯕꯨꯛ ꯌꯥꯝꯅ ꯐꯕ ꯃꯄꯨꯒꯤ ꯏꯃꯨꯡ ꯑꯣꯏꯒꯗꯧꯔꯤꯕꯅꯤ꯫ ꯊꯣꯡꯒ ꯍꯥꯡꯗꯣꯛꯂꯒ ꯊꯝꯂꯒ ꯃꯄꯨ ꯆꯪꯂꯛꯂꯒ ꯁꯅꯥ ꯂꯨꯄꯥ ꯃꯥꯡꯈ꯭ꯔꯦ ꯀꯥꯏꯅ ꯇꯥꯏꯅꯔꯛꯇꯣꯏꯔꯥ ꯑꯃꯨꯛ? ꯇꯥꯔꯤꯕ ꯗꯁꯥꯁꯤꯒ ꯇꯥꯔꯛꯀꯗꯧꯔꯤꯕ ꯗꯁꯥꯁꯤꯒ ꯄꯨꯂꯞꯅ ꯄꯥꯁꯤꯜꯂꯗꯤ ꯑꯩꯗꯤ ꯃꯥꯂꯦꯝꯁꯤꯗꯒꯤ ꯌꯨꯝ ꯍꯣꯡꯈ꯭ꯔꯣ ꯍꯥꯏꯕꯒꯤ ꯃꯑꯣꯡꯗ ꯂꯥꯛꯀꯗꯧꯔꯤꯕꯅꯤ꯫ ꯍꯥ ꯍꯥ꯫ ꯊꯣꯡꯁꯦ ꯍꯥꯡꯇꯣꯛꯂꯒ ꯄꯣꯊꯥꯐꯝ ꯂꯩꯕ꯭ꯔꯥ ꯌꯦꯡꯂꯒꯦ ꯑꯩ꯫" ꯄꯨꯡꯖꯥ ꯈꯔꯒꯤ ꯇꯨꯡꯅꯤ꯫ ꯑꯆꯥꯟꯕꯅ ꯂꯩꯔꯤꯕ ꯌꯨꯝꯗꯨꯒꯤ ꯃꯄꯥꯟꯗ ꯍꯨꯏ ꯍꯪꯗꯣꯡꯒꯨꯝꯕ ꯃꯥꯟꯕ ꯀꯔꯤꯒꯨꯝꯕ ꯑꯃꯅ ꯐꯛꯂꯥꯡꯗ ꯍꯣꯠꯄꯒꯤ ꯃꯈꯣꯜ ꯑꯆꯥꯟꯕꯅ ꯎꯔꯤ ꯎꯔꯤ ꯇꯥꯏ꯫ ꯑꯆꯥꯟꯕꯗꯨ ꯃꯃꯤꯠ ꯈꯪꯄꯥꯡ ꯄꯥꯡꯉꯤ꯫ "ꯍꯨꯏꯔꯥ ꯐꯛꯂꯥꯡꯗ ꯈꯣꯠꯂꯤꯕꯁꯦ?" ꯑꯆꯥꯟꯕꯗꯨ ꯑꯃꯨꯛ ꯇꯨꯝꯊꯩ꯫ ꯃꯤꯀꯨꯞ ꯈꯔꯒꯤ ꯇꯨꯡꯗ ꯅꯨꯄꯤ ꯑꯃꯅ ꯃꯄꯥꯟꯗ ꯋꯥꯏ ꯁꯤꯠꯄꯒꯤ ꯃꯈꯣꯟ ꯑꯃ ꯑꯃꯨꯛ ꯑꯆꯥꯟꯕꯅ ꯇꯥꯏ꯫ ꯑꯆꯥꯟꯕꯗꯨ ꯃꯄꯥꯟꯗ ꯊꯣꯛꯂꯛꯏ, ꯑꯗꯨꯒ ꯃꯥꯡꯒꯣꯟꯗ ꯂꯦꯞꯂꯒ ꯈꯣꯟꯖꯦꯜ ꯀꯜꯂꯞꯅ, "ꯌꯨꯝꯁꯤꯕꯨ ꯃꯤꯒ ꯂꯩꯇꯕ ꯖꯥꯠꯂꯣ? ꯑꯁ, ꯃꯤ ꯂꯩꯕ꯭ꯔꯣ ꯌꯨꯝꯁꯤꯕꯣ? ꯍꯣ, ꯃꯤ ꯂꯩꯕ꯭ꯔꯣ ꯌꯨꯝꯁꯤꯕꯣ?" ꯑꯆꯥꯟꯕꯗꯨ ꯃꯥꯡꯒꯣꯟꯗ ꯃꯤ ꯀꯧꯔꯤꯉꯩ, ꯌꯨꯝꯖꯥꯎꯗꯨꯒꯤ ꯃꯅꯨꯡꯗ ꯋꯥꯏ ꯁꯤꯠꯂꯒ ꯃꯈꯣꯟ ꯑꯃꯨꯛ ꯇꯥꯔꯛꯏ꯫ ꯑꯆꯥꯟꯕꯗꯨ ꯏꯃꯨꯡꯂꯣꯝꯗ ꯑꯃꯨꯛ ꯆꯪꯉꯛꯏ꯫ "ꯃꯤ ꯂꯩꯕ꯭ꯔꯣ ꯌꯨꯝꯁꯤꯕꯣ? ꯃꯤ ꯂꯩꯇꯕ꯭ꯔꯣ? ꯀꯩꯅꯣ, ꯃꯣꯏ ꯌꯨꯝꯒꯤ ꯃꯤꯁꯤꯡꯁꯤꯕꯣ ꯋꯥꯏ ꯁꯤꯠꯄ ꯐꯥꯎ ꯀꯣꯏꯂꯣꯠ ꯂꯣꯠꯂꯒ ꯁꯤꯠꯂꯤꯁꯤꯕꯣ? ꯏꯍꯦ, ꯑꯩꯒꯤ ꯈꯥꯎꯗꯨꯕꯨ ꯀꯗꯥꯏꯗ ꯑꯃꯨꯛ ꯊꯝꯂꯝꯂꯕ ꯖꯥꯠꯅꯣ?" ꯑꯆꯥꯟꯕꯗꯨ ꯃꯥꯅ ꯇꯨꯝꯂꯝꯕ ꯀꯥꯗꯨꯗ ꯆꯪꯉꯛꯏ꯫ "ꯑꯩꯅ ꯇꯨꯝꯂꯤꯕ ꯁꯤꯗꯤ ꯃꯧꯒꯤ ꯑꯋꯨꯟꯄꯣꯠ ꯍꯥꯄꯛꯄ ꯐꯃꯨꯡꯗꯅꯤꯗꯅ꯫ ꯑꯩ ꯉꯁꯤꯗꯤ ꯁꯣꯏꯗꯅ ꯗꯁꯥ ꯇꯥꯔꯅꯤ ꯈꯪꯉꯤ꯫ ꯃꯔꯝꯗꯤ ꯃꯤꯒꯤ ꯅꯨꯄꯤ ꯑꯉꯥꯡ ꯂꯩꯕ ꯌꯨꯝꯁꯤꯗ ꯆꯪꯉꯛꯑꯒ ꯃꯀꯨꯟ ꯃꯁꯥ ꯁꯥꯡꯂꯝꯂꯦ ꯍꯥꯏꯅ꯫" ꯑꯆꯥꯟꯕꯗꯨ ꯃꯥꯒꯤ ꯈꯥꯎꯗꯨ ꯑꯃꯨꯛ ꯅꯤꯡꯁꯤꯡꯂꯛꯏ꯫ "ꯑꯩꯒꯤ ꯈꯥꯎꯗꯨꯁꯨ ꯑꯩꯅ ꯉꯁꯥꯏ ꯐꯝꯂꯝꯕ ꯊꯣꯡꯗꯨꯗ ꯊꯝꯂꯝꯂꯕ ꯃꯥꯜꯂꯦ꯫" ꯑꯆꯥꯟꯕꯗꯨ ꯊꯣꯡꯂꯣꯝꯗ ꯑꯃꯨꯛ ꯊꯣꯛꯂꯛꯏ, ꯑꯗꯨꯒ ꯊꯣꯡ ꯆꯪꯐꯝꯗ ꯌꯥꯜꯂꯝꯕ ꯈꯥꯎꯗꯨ ꯄꯥꯏꯔꯒ ꯌꯨꯝꯗ ꯑꯃꯨꯛ ꯆꯪꯉꯛꯏ꯫ ꯑꯗꯨꯒ ꯑꯃꯨꯛ ꯑꯆꯥꯟꯕꯗꯨ ꯉꯁꯥꯏ ꯃꯧꯒꯤ ꯑꯋꯨꯟꯄꯣꯠ ꯃꯥꯟꯕ ꯐꯃꯨꯡꯗꯨꯗ ꯇꯨꯝꯂꯝꯃꯤ꯫ ꯑꯁꯥꯟꯕꯅ ꯇꯨꯝꯈ꯭ꯔꯕ ꯇꯨꯡ, ꯑꯁꯥꯟꯕꯅ ꯀꯔꯤꯁꯨ ꯇꯥꯗ꯭ꯔꯕ ꯄꯨꯡꯖꯥ ꯈꯔꯒꯤ ꯃꯇꯨꯡ, ꯌꯨꯝꯖꯥꯎ ꯑꯗꯨꯗ ꯅꯨꯄꯤ ꯑꯃꯈꯛꯅ ꯅꯤꯡꯉꯝꯗꯅ ꯀꯞꯂꯛꯏ꯫ "ꯑꯩ ꯀꯗꯥꯏꯗ ꯂꯣꯠꯀꯅꯤ? ꯑꯩ ꯂꯣꯠꯍꯧꯗ꯭ꯔꯕꯗꯤ ꯑꯩ ꯁꯣꯏꯗꯅ ꯁꯤꯔꯅꯤ꯫ ꯌꯨꯝꯁꯤꯗ ꯀꯅꯥꯅꯣꯝꯇ ꯑꯩꯕꯨ ꯀꯟꯕ ꯆꯪꯕꯤꯔꯛꯑꯣ꯫" ꯅꯨꯄꯤꯗꯨ ꯃꯇꯣꯝꯇ ꯀꯥ ꯃꯅꯨꯡꯗ ꯂꯣꯠꯐꯝ ꯊꯤꯗꯨꯅ ꯀꯣꯏꯆꯦꯟ ꯆꯦꯟꯖꯔꯤ꯫ ꯑꯗꯨꯕꯨ ꯅꯨꯄꯤꯗꯨꯗ ꯀꯅꯥꯅꯁꯨ ꯍꯥꯠꯀꯗꯧꯕꯒꯤ ꯇꯥꯟꯅꯔꯛꯄ, ꯀꯤꯍꯜꯂꯛꯄ ꯂꯩꯇꯕ ꯃꯥꯜꯂꯤ꯫ ꯃꯔꯝꯗꯤ ꯑꯇꯣꯞꯄ ꯃꯤꯑꯣꯏ ꯑꯃꯠꯇꯒꯤ ꯈꯣꯟꯖꯦꯜ ꯇꯥꯗꯦ ꯍꯧꯖꯤꯛ꯫ ꯑꯗꯨꯒ ꯑꯁꯥꯟꯕꯗꯤ ꯆꯍꯤ 50ꯃꯨꯛ ꯁꯨꯔꯕ ꯑꯋꯨꯟꯄꯣꯠꯀꯤ ꯐꯃꯨꯡꯗ ꯅꯤꯡꯉꯥꯏꯅ ꯇꯨꯝꯂꯤ꯫ ꯃꯤꯀꯨꯞ ꯈꯔꯒꯤ ꯇꯨꯡꯗ ꯑꯁꯥꯟꯕꯅ ꯇꯨꯝꯂꯤꯕ ꯂꯨꯍꯣꯡꯕ ꯅꯪꯅꯕ ꯁꯥꯕ ꯃꯥꯟꯕ ꯃꯁꯥ ꯅꯥꯟꯕ ꯆꯥꯎꯕ ꯌꯨꯝꯖꯥꯎ ꯑꯗꯨꯒꯤ ꯊꯣꯡꯂꯣꯝꯗ ꯅꯍꯥ ꯑꯃꯒ ꯅꯤꯄꯥ ꯑꯍꯜ ꯑꯃꯒ ꯆꯪꯉꯛꯏ꯫ ꯑꯍꯜ ꯑꯗꯨꯅ ꯐꯤꯡꯅ, "ꯏꯕꯨꯡꯉꯣ, ꯅꯃꯥꯍꯣꯏꯒꯤ ꯃꯄꯥꯝꯗꯒꯅꯦ ꯆꯦꯜꯍꯟꯈꯤꯕ ꯌꯥꯗꯦꯀꯣ꯫" ꯃꯆꯥꯅꯤꯄꯥ ꯑꯁꯥꯟꯕꯅ, "ꯕꯥꯖꯤ, ꯏꯃꯥꯍꯣꯏꯒꯤ ꯃꯄꯥꯝ ꯌꯧꯈ꯭ꯔꯗꯤ ꯀꯃꯥꯏ ꯇꯧꯕ ꯑꯗꯣ?" "ꯀꯩꯁꯨ ꯌꯧꯔꯝꯂꯣꯏ꯫ ꯐꯅꯦꯛ ꯁꯦꯠꯂꯒ ꯆꯦꯟꯕꯅꯕꯨ ꯀꯌꯥꯝ ꯌꯥꯡꯅ ꯆꯦꯟꯕ ꯉꯝꯗꯧꯔꯤꯕꯅꯣ?" "ꯕꯥꯖꯤ, ꯅꯃꯧ ꯅꯨꯄꯤꯗꯣ ꯐꯅꯦꯛꯀꯤ ꯃꯅꯨꯡꯗ ꯈꯣꯡꯒ꯭ꯔꯥꯎ ꯍꯦꯛ ꯍꯦꯛ ꯊꯥꯕꯅꯤꯀꯣ꯫ ꯐꯅꯦꯛ ꯍꯨꯟꯇꯣꯛꯂꯝꯃꯒ ꯍꯣꯠꯇꯅ ꯆꯦꯜꯂꯝꯕꯁꯨ ꯌꯥꯏ꯫" "ꯐꯥꯀꯤ ꯌꯥꯝꯅ ꯇꯥꯁꯜꯂꯛꯏ ꯏꯕꯥꯅꯤꯒꯤ ꯋꯥꯔꯤꯁꯦ ꯏꯕꯣ꯫ ꯂꯥꯎ, ꯌꯨꯝꯁꯤꯗ ꯍꯥꯟꯅ ꯑꯃꯨꯛꯇ ꯆꯪꯁꯤ꯫" "ꯕꯥꯖꯤ, ꯅꯃꯧ ꯅꯨꯄꯤꯁꯨ ꯃꯤꯅꯤꯀꯣ꯫ ꯃꯈꯣꯡ ꯃꯈꯨꯠ ꯄꯥꯟꯕꯅꯤꯅ ꯊꯥꯡ ꯇꯦꯟ ꯄꯥꯏꯕ ꯌꯥꯟꯕ ꯍꯩꯕꯅꯤꯀꯣ꯫ ꯊꯣꯡ ꯍꯥꯡꯗꯣꯛꯄꯒ ꯊꯣꯡ ꯃꯔꯨꯝꯗꯒꯤ ꯊꯥꯡꯅ ꯖꯣꯞ ꯂꯥꯎꯅ ꯌꯥꯟꯁꯤꯜꯂꯛꯇꯅ ꯏꯄꯥ ꯏꯆꯥ ꯇꯪꯈꯥꯏ ꯇꯪꯈꯥꯏ ꯇꯥꯅꯤ꯫ ꯏꯕꯣ, ꯅꯨꯄꯥ ꯃꯥꯟꯖꯈꯤꯗ꯭ꯔꯦꯍꯦ ꯏꯕꯣ꯫ ꯅꯨꯄꯤ ꯑꯍꯨꯝꯒꯤ ꯄꯥꯡꯒꯜꯒ ꯅꯤꯄꯥ ꯑꯃꯒꯤ ꯄꯥꯡꯒꯜꯒ ꯃꯥꯟꯅꯩ ꯍꯥꯏꯔꯤꯕꯅꯤꯕꯣ꯫ ꯅꯨꯄꯤꯅ ꯀꯟꯗꯅ ꯀꯌꯥꯝꯕꯨ ꯀꯟꯅꯤ ꯍꯥꯏꯒꯦꯕꯣ? ꯃꯥꯅ ꯊꯥꯡꯅ ꯌꯥꯟꯗꯅ ꯀꯌꯥꯝ ꯂꯨꯅ ꯆꯪꯗꯣꯔꯤꯕ? ꯀꯣꯛ ꯈꯔ ꯈꯥꯏꯕ ꯅꯠꯇꯅ꯫ ꯂꯥꯎ ꯆꯪꯁꯤ꯫ ꯈꯔ ꯀꯤꯅꯕ ꯐꯤꯡꯂꯞ ꯆꯪꯁꯤꯕꯣ꯫ ꯕꯥꯖꯤꯒꯤ ꯏꯕꯣ ꯏꯕꯣꯗꯣ, ꯑꯁ, ꯀꯣꯛꯀ ꯉꯥꯎꯋꯦ꯫" ꯃꯄꯥ ꯃꯆꯥꯗꯨ ꯌꯨꯝꯂꯣꯝꯗ ꯆꯪꯉꯛꯄꯗꯨ ꯏꯃꯨꯡꯂꯣꯝꯗ ꯂꯣꯠꯂꯤꯕ ꯃꯃꯧꯗꯨꯅ ꯂꯣꯠꯅ ꯎꯔꯤ꯫ ꯊꯣꯏꯅꯨꯗꯨ ꯌꯥꯝꯅ ꯀꯤꯅ ꯃꯁꯥ ꯅꯤꯛꯅ ꯅꯤꯛꯅ, "ꯑꯩ ꯍꯧꯖꯤꯛ ꯀꯗꯥꯏꯗ ꯂꯣꯠꯀꯅꯤ ꯏꯃꯥ? ꯏꯄꯥꯝꯒꯤ ꯃꯤꯅ ꯑꯁꯨꯛ ꯇꯥꯠ ꯄꯥꯠ ꯍꯩꯕ ꯃꯣꯏ ꯑꯅꯤꯕꯨ ꯀꯔꯤꯒꯤ ꯊꯥꯖꯔꯤꯕꯅꯣ? ꯑꯩ ꯂꯣꯠꯇꯕꯗꯤ ꯌꯥꯗꯦ꯫ ꯈꯣꯡ ꯈꯨꯠ ꯀꯛꯈ꯭ꯔꯕꯁꯨ ꯑꯩ ꯃꯤ ꯐꯠꯇ ꯑꯅꯤꯁꯦ ꯃꯤꯌꯥꯝꯗ ꯃꯁꯛꯇꯤ ꯇꯥꯛꯂꯝꯒꯅꯤ꯫ ꯑꯗꯣ ꯂꯩꯀꯥꯏ ꯈꯨꯟꯁꯦ ꯃꯤ ꯑꯃꯠꯇ ꯇꯥꯗ꯭ꯔꯤꯁꯦ ꯀꯔꯤꯒꯤꯅꯣ?" ꯊꯣꯏꯅꯨꯗꯨ ꯀꯞꯅ ꯀꯞꯅ ꯃꯥꯒꯤ ꯂꯣꯠꯐꯝ ꯌꯨꯝꯖꯥꯎꯗꯣ ꯊꯤꯔꯤ꯫ ꯂꯥꯏꯕꯛ ꯐꯕꯗꯤ ꯌꯨꯝꯖꯥꯎ ꯑꯗꯨꯒꯤ ꯃꯤꯅ ꯎꯗꯕ ꯅꯥꯀꯟꯒꯤ ꯀꯥꯆꯤꯟ ꯑꯃꯒꯤ ꯑꯃꯝꯕ ꯀꯥ ꯑꯃꯗ ꯃꯤꯅ ꯁꯨꯛꯈꯪ ꯈꯪꯗꯕ ꯃꯥꯟꯕ ꯎꯄꯨ ꯑꯆꯧꯕ ꯑꯃ ꯂꯩꯔꯝꯃꯤ꯫ ꯊꯣꯏꯅꯨꯗꯨ ꯎꯄꯨꯗꯨꯒꯤ ꯊꯣꯡꯗꯨ ꯇꯞꯅ ꯍꯥꯡꯗꯣꯛꯏ꯫ "ꯁꯤꯗꯤ ꯌꯥꯝꯅ ꯃꯝꯃꯦ꯫ ꯑꯩꯕꯨ ꯁꯤꯗ ꯃꯩꯈꯦꯠ ꯑꯃ ꯎꯔꯒꯨꯝ ꯇꯧꯗꯥꯏꯅꯦ? ꯑꯣ, ꯁꯤꯗ ꯂꯩꯔꯦ꯫ ꯊꯥꯃꯩ ꯃꯆꯥ ꯑꯃꯁꯨ ꯂꯩꯔꯦ꯫ ꯃꯁꯤ ꯄꯥꯏꯔꯒ ꯍꯌꯦꯡ ꯅꯣꯡꯉꯥꯟꯕ ꯐꯥꯎꯕꯗꯤ ꯋꯥꯔꯁꯨ ꯋꯥꯅ ꯁꯤꯗ ꯂꯣꯠꯂꯒꯦ꯫ ꯑꯗꯨꯒ ꯑꯩ ꯃꯐꯝ ꯀꯗꯥꯏꯗꯅꯣ ꯑꯃ ꯆꯦꯟꯈ꯭ꯔꯒꯦ꯫" ꯊꯣꯏꯅꯨꯗꯨ ꯃꯩꯈꯦꯠꯀ ꯊꯥꯡꯃꯩꯒꯗꯨ ꯄꯥꯏꯔꯒ ꯎꯄꯨꯗꯨꯒꯤ ꯃꯅꯨꯡꯗ ꯆꯪꯈ꯭ꯔꯦ꯫ ꯁꯣꯝꯗ ꯑꯆꯥꯟꯕꯒ ꯃꯄꯥꯗꯨꯒ ꯊꯣꯡꯗꯨ ꯍꯥꯡꯗꯣꯛꯇꯨꯅ ꯆꯪꯉꯛꯏ꯫ ꯃꯄꯥ ꯀꯨꯟꯖꯣꯅ, "ꯏꯕꯣ, ꯅꯨꯄꯤ ꯍꯥꯏꯁꯤꯗꯤ ꯁꯥꯟꯅꯄꯣꯠꯅꯤ꯫ ꯅꯃꯥꯁꯨ ꯑꯩꯒꯤꯗ ꯃꯇꯤꯛ ꯃꯄꯥ ꯆꯥꯅ ꯂꯥꯛꯈꯤꯕ ꯅꯠꯇꯦ꯫ ꯑꯩꯅꯗꯤ ꯃꯄꯥꯝ ꯏꯅꯥꯛ ꯈꯨꯜꯂꯦꯅ ꯇꯥꯠ ꯄꯥꯠ ꯇꯧꯗꯅ, ꯆꯦꯟꯗꯅ, ꯆꯣꯡꯗꯅ ꯍꯣꯡꯂꯦꯒ, ꯃꯥꯗꯤ ꯌꯨꯝꯗꯨꯗ ꯊꯕꯛ ꯁꯨꯕꯤ ꯃꯤꯅꯥꯏ ꯅꯨꯄꯤ ꯑꯣꯏꯔꯝꯃꯦꯗꯅ꯫ ꯃꯤꯅꯥꯏ ꯅꯨꯄꯤ ꯃꯥꯕꯨ ꯏꯆꯥꯒꯤ ꯃꯃꯥ ꯀꯔꯝꯅ ꯑꯣꯏꯍꯟꯒꯗꯧꯔꯤꯕꯅꯣ?" "ꯕꯥꯖꯤꯅ ꯍꯥꯏꯔꯤꯕꯗꯨ ꯌꯥꯝꯅ ꯆꯨꯝꯃꯤ꯫ ꯑꯩꯁꯨ ꯉꯁꯤꯗꯤ ꯏꯃꯥꯅ ꯃꯤꯅꯥꯏ ꯅꯨꯄꯤ ꯑꯣꯏꯔꯝꯕꯗꯨꯅ ꯃꯤꯔꯛ ꯇꯤꯟꯕ ꯏꯀꯥꯏꯔꯦ꯫ ꯑꯩꯁꯨ ꯏꯁꯨꯡ ꯏꯃꯥꯟꯅꯕ ꯂꯣꯏꯅ ꯇꯤꯟꯅꯔꯤꯕꯅꯤ꯫ ꯃꯔꯝꯁꯤꯅ ꯕꯥꯖꯤꯅ ꯈꯪꯅ ꯏꯃꯥꯕꯨ ꯑꯣꯠꯄ ꯌꯥꯕ, ꯅꯩꯕ ꯌꯥꯕ ꯅꯩꯔꯒ ꯇꯥꯟꯊꯣꯛꯈꯤꯕꯗꯣ, ꯃꯤꯅꯥꯏ ꯅꯨꯄꯤ ꯃꯥꯒꯤꯗꯤ ꯃꯇꯤꯛ ꯌꯥꯝꯅ ꯆꯥꯔꯕꯅꯤ꯫ ꯅꯠꯇ꯭ꯔꯒꯅ ꯕꯥꯖꯤ, ꯏꯃꯥꯗꯣ ꯊꯤꯔꯒ ꯇꯥꯟꯊꯣꯛꯈ꯭ꯔꯁꯤꯔꯥ?" "ꯇꯥꯟꯊꯣꯛꯄ ꯅꯠꯇꯦ, ꯍꯥꯠꯇꯣꯛꯀꯗꯧꯔꯤꯕꯅꯤ꯫ ꯃꯄꯥꯝꯗꯁꯨ ꯆꯠꯍꯜꯂꯣꯏ꯫ ꯃꯥꯅ ꯂꯣꯠꯇꯅ ꯀꯗꯥꯏ ꯐꯥꯎ ꯂꯣꯠꯀꯦ ꯌꯦꯡ ꯇꯥꯕꯅꯤ꯫ ꯅꯃꯥꯁꯨ ꯃꯤꯅꯥꯏ ꯅꯨꯄꯤ ꯑꯣꯏꯔꯒꯨꯝ ꯇꯧ, ꯑꯗꯨꯒ ꯅꯪꯒꯤ ꯅꯨꯄꯤꯁꯤꯅ ꯑꯃꯨꯛ ꯑꯎꯟꯄꯣꯠꯅꯦꯅ ꯀꯥꯡꯊꯣꯟ ꯑꯃ ꯄꯨꯔꯛꯑꯒ ꯑꯩꯒꯤ ꯃꯥꯏ ꯌꯣꯟꯕꯗꯤ ꯌꯥꯔꯣꯏ꯫ ꯁꯦꯟꯖꯥꯎ ꯄꯥꯏꯕ ꯏꯃꯧ ꯑꯃ ꯂꯥꯛꯀꯅꯤ꯫ ꯑꯎꯟꯄꯣꯠꯇꯅ ꯐꯖꯔꯕ ꯅꯧꯅ ꯁꯥꯒꯠꯂꯤꯕ ꯆꯦꯛꯀꯤ ꯌꯨꯝꯖꯥꯎ ꯑꯁꯦ ꯄꯤꯛ ꯊꯜꯂꯅꯦꯅ ꯈꯟꯗꯅ ꯏꯈꯧ ꯄꯣꯡꯂꯨꯔꯒ ꯉꯁꯤꯅ ꯑꯩꯒꯤ ꯃꯥꯏ ꯆꯣꯞꯄ ꯕꯥꯖꯤꯅ ꯄꯥꯝꯕꯗꯨꯃꯛꯅꯤ ꯅꯆꯥꯅ ꯄꯥꯡꯊꯣꯛꯀꯗꯧꯔꯤꯕꯁꯦ꯫ ꯍꯥꯏꯌꯨꯅꯦ ꯕꯥꯖꯤ, ꯊꯣꯏꯅꯨꯁꯦ ꯀꯩꯗꯧꯁꯤꯒꯦ? ꯑꯆꯥꯟꯕ, ꯑꯩꯗꯤ ꯏꯖꯠ ꯂꯩꯇꯅ ꯍꯤꯡꯕ ꯌꯥꯕ ꯃꯤ ꯅꯠꯇꯦ꯫ ꯅꯃꯥꯅ ꯃꯥꯡꯍꯟꯈ꯭ꯔꯕ ꯑꯩꯒꯤ ꯏꯖꯠꯁꯦ ꯃꯧꯅ ꯃꯥꯏ ꯑꯃꯨꯛ ꯀꯜꯂꯛꯀꯗ꯭ꯔꯥꯅ ꯈꯜꯂꯨꯕꯅꯤ꯫ ꯑꯗꯨꯕꯨ ꯃꯁꯤꯒꯤ ꯇꯥꯏꯑꯣꯟꯅꯕ ꯉꯥꯛꯇ ꯊꯣꯛꯂꯔꯦ ꯑꯩꯒꯤ ꯂꯥꯏꯕꯛꯁꯦ꯫ ꯃꯔꯝꯁꯤꯅꯅꯦ, ꯅꯪꯒꯤ ꯅꯨꯄꯤꯁꯦ ꯌꯨꯝꯁꯤꯗ ꯃꯈꯥ ꯇꯥꯅ ꯂꯩꯍꯟꯕ ꯄꯥꯝꯗꯦ꯫ ꯕꯥꯖꯤ, ꯅꯨꯄꯤꯕꯨ ꯑꯃ ꯀꯣꯛ ꯂꯥꯎꯅ ꯑꯃꯨꯛ ꯊꯤꯔꯒ ꯂꯣꯏꯔꯦ꯫ ꯊꯣꯏꯅꯨꯁꯦ ꯍꯥꯠꯇꯣꯛꯈ꯭ꯔꯁꯤ꯫ ꯁꯣꯝꯗ ꯊꯣꯏꯅꯨꯗꯨ ꯎꯄꯨ ꯃꯅꯨꯡꯗ ꯊꯥꯡꯃꯩꯗꯨ ꯃꯩ ꯍꯦꯛ ꯆꯨꯈꯠꯄꯒ, ꯎꯄꯨ ꯃꯅꯨꯡꯗ ꯅꯨꯄꯤ ꯑꯍꯜ ꯑꯃꯒꯤ ꯑꯁꯤꯕ ꯍꯛꯆꯥꯡ ꯑꯃ ꯃꯃꯤꯠ ꯑꯣꯔꯣꯡ ꯑꯣꯔꯣꯡ ꯄꯥꯡꯂꯒ ꯐꯝꯂꯒ ꯂꯩꯔꯝꯃꯤ꯫ ꯑꯁꯤꯕ ꯍꯛꯆꯥꯡꯗꯨ ꯎꯕꯗ ꯊꯣꯏꯅꯨꯗꯨ ꯈꯪꯂꯥꯎ ꯂꯥꯎꯏ꯫ ꯊꯣꯏꯅꯨꯅ ꯂꯥꯎꯕꯒꯤ ꯈꯣꯟꯖꯦꯜ ꯃꯄꯥ ꯃꯆꯥ ꯇꯥꯏ꯫ ꯃꯤꯀꯨꯞ ꯈꯔꯒꯤ ꯇꯨꯡꯅꯤ꯫ ꯑꯆꯥꯟꯕ ꯑꯃꯗꯤ ꯃꯄꯥ ꯀꯨꯟꯖꯣꯅ ꯊꯣꯏꯅꯨꯕꯨ ꯌꯨꯝꯌꯥꯏꯗ ꯍꯥꯠꯀꯗꯧꯕꯒꯤ ꯐꯝꯍꯜꯂꯒ ꯊꯝꯂꯤꯕꯗꯨ ꯊꯣꯏꯅꯨꯅ ꯌꯥꯝ ꯀꯤꯅ ꯀꯞꯂꯒ, "ꯇꯌꯥꯏ, ꯎꯄꯨꯁꯤꯗ ꯑꯁꯤꯕ ꯑꯃ ꯂꯩꯔꯤꯁꯦ ꯀꯅꯥꯅꯣ?" ꯃꯀꯨꯕꯣꯛ ꯀꯨꯟꯖꯣꯅ, "ꯍꯦ, ꯅꯃꯥ ꯑꯣꯏꯗꯣꯏꯅꯤ꯫ ꯅꯃꯥꯗꯣ ꯑꯩꯅ ꯍꯥꯠꯀꯦꯅ ꯊꯤꯕꯗ ꯎꯄꯨꯁꯤꯗ ꯂꯣꯠꯂꯤ ꯑꯣꯏꯔꯤꯅꯤ꯫" "ꯅꯣꯏꯗꯤ ꯃꯥꯕꯨ ꯀꯔꯤꯒꯤ ꯑꯣꯠꯂꯤꯕꯅꯣ?" ꯑꯆꯥꯟꯕꯅ, "ꯊꯣꯏꯅꯨ, ꯏꯃꯥꯗꯣ ꯃꯤꯅꯥꯏ ꯅꯨꯄꯤꯅꯤ꯫ ꯑꯗꯨꯒꯤ ꯕꯥꯖꯤꯅ ꯍꯥꯠꯄ ꯑꯣꯏꯔꯝꯅꯤ꯫" "ꯍꯦ ꯃꯤ ꯐꯠꯇ, ꯅꯣꯏꯅ ꯈꯜꯂꯤꯕꯗꯣ ꯁꯥ ꯉꯥ ꯃꯁꯤꯡ ꯐꯥꯎ ꯈꯟꯗꯕ ꯋꯥꯈꯜ ꯉꯥꯛꯇꯅꯤ꯫ ꯑꯗꯨꯒ ꯑꯩꯅ ꯀꯔꯤꯒꯤ ꯍꯥꯠꯀꯗꯧꯔꯤꯕ?" "ꯑꯁ, ꯅꯪꯁꯨ ꯕꯥꯖꯤꯒꯤ ꯏꯖꯠ ꯃꯥꯡꯍꯟꯕꯒꯤ ꯍꯥꯠꯀꯗꯧꯔꯤꯕꯅꯤ꯫" "ꯑꯩꯅ ꯅꯣꯏꯒꯤ ꯀꯔꯤ ꯏꯖꯠ ꯌꯣꯜꯂꯒꯦ, ꯅꯝꯆꯥ?" "ꯅꯪꯅ ꯑꯎꯟꯄꯣꯠ ꯑꯃꯠꯇ ꯄꯣꯔꯛꯇꯕꯗꯨꯅ ꯕꯥꯖꯤ ꯑꯃꯗꯤ ꯐꯖꯈ꯭ꯔꯕ ꯌꯨꯝꯁꯤꯒꯤ ꯏꯖꯠ ꯌꯣꯜꯂꯦ꯫ ꯑꯗꯨꯒꯤ ꯕꯥꯖꯤꯅ ꯅꯪꯕꯨ ꯁꯥꯎꯔꯦ꯫" "ꯀꯔꯤ ꯍꯥꯏꯕ ꯙꯝꯆꯥ? ꯋꯥꯈꯜꯗꯣ ꯑꯣꯟꯅꯩꯌꯦ꯫ ꯕꯥꯖꯤꯅ ꯑꯩꯉꯣꯟꯗ ꯅꯠꯇꯕ ꯂꯤꯆꯠ ꯆꯠꯀꯦ ꯇꯧꯋꯦ꯫ ꯃꯥꯅ ꯑꯩꯕꯨ ꯃꯃꯧ ꯑꯣꯏꯅ ꯈꯟꯕ ꯉꯝꯗꯤꯌꯦ꯫ ꯕꯥꯖꯤꯅ ꯑꯩꯕꯨ ꯃꯆꯥꯒꯨꯝ ꯎꯕꯤꯗꯤꯌꯦ꯫ ꯅꯪ ꯂꯩꯇ꯭ꯔꯕ ꯀꯥꯟ ꯕꯥꯖꯤꯅ ꯑꯩꯕꯨ꯫" ꯀꯨꯟꯖꯣꯅ, "ꯅꯆꯣꯝꯄꯣꯠ ꯅꯥꯏꯗꯕ, ꯏꯆꯥ ꯅꯨꯄꯥꯅ ꯇꯥꯔꯒ ꯑꯩꯕꯨ ꯁꯦꯔꯥꯟ ꯇꯨꯔꯥꯟ ꯎꯈꯤꯗꯕ ꯋꯥ, ꯊꯥ ꯑꯃ ꯐꯥꯅ ꯌꯨꯝꯁꯤꯗ ꯃꯧ ꯑꯣꯏꯗ꯭ꯔꯤꯕ ꯅꯪꯅ꯫" ꯀꯨꯟꯖꯣꯒꯤ ꯃꯅꯥꯒꯟꯗꯒꯤ ꯊꯥꯡꯖꯧ ꯑꯃ ꯁꯠꯇꯣꯔꯛꯂꯒ, "ꯍꯩꯕꯣ, ꯏꯄꯥ ꯏꯆꯥꯗꯤ ꯀꯥꯏꯅꯕ ꯌꯥꯗꯦ꯫ ꯑꯩꯒꯤ ꯏꯖꯠꯁꯨ ꯅꯨꯄꯤ ꯅꯪꯅ ꯌꯣꯟꯕ ꯑꯁꯨꯛ ꯐꯖꯈ꯭ꯔꯕ ꯁꯦꯟ ꯆꯪꯅ ꯁꯥꯔꯤꯕ ꯌꯨꯝꯁꯤꯒꯤ ꯃꯥꯏꯁꯨ ꯉꯥꯛꯇꯕ ꯅꯪꯅ ꯏꯄꯥ ꯏꯆꯥꯒꯤ ꯃꯔꯛꯇ ꯆꯤꯡꯁꯦꯞꯀꯁꯨ ꯊꯥꯕ ꯁꯥꯔꯤ꯫" ꯊꯣꯏꯅꯨꯗꯨ ꯋꯥ ꯋꯥ ꯂꯥꯎꯅ ꯀꯞꯄꯛꯏ꯫ "ꯙꯝꯆꯥ, ꯑꯩꯕꯨ ꯑꯃꯨꯛꯇ ꯅꯨꯡꯁꯤꯕꯤꯌꯣ, ꯑꯩꯕꯨ ꯑꯃꯨꯛꯇ ꯀꯟꯕꯤꯌꯣ꯫ ꯑꯩ ꯅꯣꯏꯒꯤ ꯑꯅꯤꯡꯕ ꯑꯄꯥꯝꯕ ꯂꯣꯏꯅ ꯊꯨꯡꯍꯟꯅꯕ ꯍꯣꯠꯅꯖꯒꯦ꯫ ꯑꯩ ꯑꯎꯟꯄꯣꯠ ꯑꯋꯥꯠꯄꯁꯨ ꯂꯧꯖꯔꯨꯒꯦ꯫ ꯑꯩꯕꯨ ꯑꯃꯨꯛꯇ ꯀꯟꯕꯤꯌꯣ꯫" ꯑꯁꯥꯟꯕꯗꯨ ꯊꯣꯏꯅꯨꯒꯤ ꯋꯥꯍꯩꯗꯨ ꯈꯨꯝꯐꯝ ꯂꯥꯛꯐꯝ ꯑꯃꯠꯇ ꯏꯈꯪ ꯈꯪꯗꯅ ꯃꯄꯥꯒꯤ ꯃꯤꯆꯪꯁꯨ ꯑꯃꯨꯛ ꯆꯪꯂꯤ꯫ "ꯕꯥꯖꯤ, ꯑꯩꯗꯤ ꯅꯨꯄꯤꯅ ꯁꯨꯃꯥꯏꯅ ꯂꯥꯎ ꯈꯣꯡꯗꯅ ꯇꯧꯔꯒ ꯄꯪꯊ ꯅꯧꯊꯒꯗꯕ ꯅꯆꯥꯅꯨꯄꯥ ꯅꯠꯇꯦ ꯍꯥꯏꯔꯤꯁꯤꯅꯤ꯫ ꯕꯥꯖꯤꯅ ꯊꯣꯛꯄ ꯇꯧꯔꯣ, ꯑꯩ ꯃꯄꯥꯟꯗ ꯉꯥꯏꯍꯥꯛ ꯂꯩꯔꯨꯒꯦ꯫" ꯇꯁꯦꯡꯕꯒꯤꯗꯤ ꯑꯆꯥꯟꯕꯒꯤ ꯃꯄꯥ ꯀꯨꯟꯖꯣꯅ ꯃꯃꯧ ꯅꯨꯄꯤ ꯊꯣꯏꯅꯨꯒꯤ ꯐꯖꯕ ꯃꯁꯛ ꯀꯨꯆꯨ ꯑꯃꯗꯤ ꯁꯕꯥꯟꯕꯨ ꯃꯤꯇꯥꯖꯩ꯫ ꯀꯨꯟꯖꯣꯅ ꯃꯃꯧ ꯅꯨꯄꯤꯗ ꯇꯥꯕ ꯎꯕꯗ ꯍꯪꯒꯣꯏ ꯇꯨꯀꯠꯆꯔꯕ ꯋꯥꯍꯩ ꯋꯥꯇꯥ ꯀꯌꯥ ꯅꯠꯇꯅ ꯁꯥ ꯉꯥ ꯃꯁꯦꯟ ꯐꯥꯎꯕ ꯆꯠꯅꯗꯕ ꯂꯝꯆꯠ ꯆꯠꯅꯕ ꯍꯣꯠꯅꯔꯛꯄꯒꯤꯅꯤ꯫ ꯃꯧ ꯊꯣꯏꯅꯨꯅ ꯃꯄꯨꯔꯣꯏꯕꯒꯤ ꯃꯇꯦꯡ ꯀꯌꯥ ꯅꯤꯈꯤ, ꯑꯗꯨꯕꯨ ꯑꯁꯥꯟꯕꯅ ꯊꯣꯏꯅꯨꯗ ꯐꯨꯕ ꯆꯩꯕ ꯇꯧꯕꯤ, ꯃꯔꯝꯗꯤ ꯃꯄꯥꯒꯤ ꯏꯖꯠ ꯌꯣꯜꯂꯤ ꯍꯥꯏꯅ꯫ ꯍꯧꯖꯤꯛ ꯑꯁꯥꯟꯕ ꯃꯄꯥꯟꯗ ꯊꯣꯛꯈ꯭ꯔꯦ꯫ "ꯕꯥꯖꯤꯅ ꯍꯥꯠꯀꯦꯔꯥ, ꯃꯩ ꯊꯥꯒꯦꯔꯥ, ꯑꯄꯥꯝꯕ ꯑꯃ ꯇꯧꯕꯤꯍꯧꯔꯣ꯫ ꯑꯩ ꯃꯄꯥꯟꯗ ꯊꯣꯛꯑꯦꯀꯣ꯫" "ꯙꯝꯆꯥ, ꯅꯪ ꯊꯣꯛꯈꯤꯅꯣ꯫ ꯕꯥꯖꯤ, ꯕꯥꯖꯤ, ꯑꯩ ꯌꯥꯝ ꯂꯥꯟꯈ꯭ꯔꯦ꯫ ꯑꯩꯒꯤ ꯊꯋꯥꯏ ꯑꯃꯨꯛꯇ ꯀꯟꯕꯤꯌꯣ, ꯕꯥꯖꯤ꯫" ꯊꯣꯏꯅꯨꯅ ꯀꯞꯂꯒ ꯄꯪꯂꯥꯎ ꯂꯥꯎꯕꯗꯨꯗ ꯀꯨꯟꯖꯣꯗꯨ ꯕ꯭ꯔꯤꯡ ꯂꯥꯎꯈ꯭ꯔꯕ ꯃꯥꯜꯂꯦ꯫ "ꯅꯪ ꯌꯥꯝꯅ ꯂꯥꯎ ꯈꯣꯡ ꯇꯧꯅꯤꯡꯕ꯭ꯔꯥ, ꯍꯥ? ꯅꯪꯅ ꯌꯥꯝꯅ ꯂꯥꯎ ꯈꯣꯡꯅꯤꯡꯉꯗꯤ ꯄꯦꯟꯅ ꯂꯥꯎꯔꯣ꯫ ꯅꯪ ꯊꯥꯡꯖꯧꯁꯤꯅ ꯅꯈꯣꯡꯁꯦ, ꯍꯩꯠ!" ꯀꯨꯟꯖꯣꯗꯨ ꯊꯣꯏꯅꯨꯅ ꯇꯤꯡꯊꯣꯛꯂꯒ ꯐꯝꯂꯤꯕ ꯃꯈꯣꯡ ꯅꯥꯝꯃꯗꯨ ꯊꯥꯡꯖꯧꯗꯨꯅ ꯇꯨꯞ ꯂꯥꯎꯅ ꯀꯛꯊꯠꯂꯤ꯫ ꯊꯣꯏꯅꯨꯒꯤ ꯃꯈꯣꯡ ꯅꯥꯝꯃ ꯐ꯭ꯔꯪ ꯐ꯭ꯔꯪ ꯆꯣꯡꯂꯒ ꯂꯩꯃꯥꯏꯗ ꯇꯥꯔꯤ꯫ ꯊꯣꯏꯅꯨꯗꯨ ꯑꯣꯟꯊꯣꯛꯄ ꯌꯦꯡꯍꯩ ꯎꯍꯩꯗꯕ ꯐꯤꯕꯝ ꯑꯃꯗ ꯂꯥꯎ ꯂꯥꯎꯗꯨꯅ ꯀꯞꯄꯤ꯫ ꯃꯌꯥꯏ ꯀꯥꯗꯨ ꯊꯣꯏꯅꯨꯒꯤ ꯏꯅ ꯄꯨꯡꯂꯨꯞ ꯂꯨꯞꯂꯤ꯫ ꯃꯄꯥꯟꯗ ꯑꯆꯥꯟꯕꯗꯨ ꯎꯅꯥꯒꯤ ꯕꯤꯔꯤ ꯑꯃ ꯆꯤꯡꯂꯒ ꯁꯨꯃꯥꯡꯗ ꯇꯧꯐꯝ ꯂꯥꯛꯐꯝ ꯑꯃꯠꯇ ꯈꯪꯗꯅ ꯀꯣꯏꯆꯠ ꯆꯠꯂꯤ꯫ ꯊꯣꯏꯅꯨꯅ ꯁꯤꯊ ꯁꯤꯊ ꯋꯥꯟꯊ ꯋꯥꯟꯊ ꯀꯞꯂꯤ꯫ "ꯑꯩ ꯌꯥꯝꯅ ꯋꯥꯔꯦ ꯏꯃꯥ, ꯑꯩ ꯌꯥꯝ ꯋꯥꯔꯦ꯫ ꯕꯥꯖꯤ, ꯑꯩꯕꯨ ꯑꯃꯨꯛꯇ ꯀꯟꯕꯤꯌꯣ꯫ ꯑꯩꯒꯤ ꯈꯣꯡꯁꯦ ꯅꯥꯝꯃ ꯇꯦꯛꯂꯦ꯫ ꯑꯩꯕꯨ ꯑꯃꯥꯏꯕꯤꯒꯤ ꯃꯅꯥꯛꯇ ꯑꯃꯨꯛꯇ ꯄꯨꯕꯤꯌꯣ, ꯗꯝꯆꯥ꯫" ꯊꯣꯏꯅꯨꯅ ꯀꯞꯂꯤꯉꯩ ꯑꯆꯥꯟꯕꯗꯨ ꯒꯝ ꯒꯝ ꯂꯥꯎꯅ ꯑꯃꯨꯛ ꯆꯪꯂꯛꯂꯒ ꯃꯄꯥ ꯀꯨꯟꯖꯣꯗꯒꯤ ꯊꯥꯡꯖꯧꯗꯨ ꯇꯥꯞ ꯂꯥꯎꯅ ꯂꯧꯔꯒ ꯊꯣꯏꯅꯨꯒꯤ ꯃꯈꯣꯡ ꯅꯥꯝꯃꯗꯨꯁꯨ ꯇꯨꯕꯞ ꯂꯥꯎꯅ ꯑꯃꯨꯛ ꯀꯛꯊꯠꯂꯤ꯫ ꯊꯣꯏꯅꯨꯗꯨ ꯁꯤꯊ ꯁꯤꯊ ꯀꯞꯂꯒ ꯋꯥꯟꯊꯈ꯭ꯔꯦ꯫ ꯊꯣꯏꯅꯨꯗꯨ ꯂꯩꯃꯥꯏꯗ ꯂꯣꯡꯅ ꯃꯈꯣꯡ ꯑꯅꯤꯗꯨ ꯌꯥꯎꯗꯅ ꯇꯥꯗꯨꯅ ꯂꯩꯔꯤ꯫ ꯀꯨꯟꯖꯣꯅ, "ꯏꯕꯣ, ꯊꯥꯡꯕ ꯋꯥꯅꯕꯅꯤ, ꯃꯈꯨꯠ ꯑꯅꯤꯁꯦ ꯀꯛꯊꯠꯂꯁꯤ꯫ ꯕꯥꯖꯤ, ꯃꯁꯥꯁꯦ ꯁꯤꯗ ꯂꯣꯏꯅ ꯀꯛꯊꯠꯂꯒ ꯌꯨꯝꯁꯦ ꯃꯩ ꯊꯥꯗꯣꯛꯂꯁꯤ꯫" "ꯌꯨꯝꯁꯤꯗꯤ ꯃꯩ ꯊꯥꯗꯣꯛꯄ ꯌꯥꯗꯦ꯫ ꯏꯃꯧ ꯐꯖꯕꯤ ꯑꯃ ꯅꯪꯅ ꯊꯤꯔꯛꯀꯗꯕꯅꯤ꯫ ꯑꯗꯨꯒꯅꯦ, ꯁꯤꯗ ꯂꯩꯍꯟꯗꯧꯔꯤꯕꯅꯤ꯫ ꯕꯥꯖꯤ, ꯃꯗꯨ ꯋꯥꯗꯨ ꯀꯣꯟꯅ ꯈꯟꯅꯁꯤ꯫ ꯑꯩꯅ ꯍꯥꯏꯁꯦ ꯍꯥꯟꯅ ꯇꯧꯁꯦ, ꯕꯥꯖꯤ꯫ ꯑꯩꯅ ꯁꯤꯟꯕ ꯊꯕꯛꯇ ꯃꯔꯩ ꯌꯦꯠꯂꯛꯀꯅꯨꯕꯣ꯫" "ꯃꯔꯩ ꯌꯦꯠꯄ ꯅꯠꯇꯦ, ꯕꯥꯖꯤ꯫ ꯕꯥꯖꯤꯅ ꯅꯃꯨꯡ ꯅꯨꯄꯤꯗ ꯌꯦꯡꯂꯤꯕ ꯃꯤꯠꯌꯦꯡ ꯑꯩ ꯂꯣꯏꯅ ꯈꯪꯉꯦ ꯍꯧꯖꯤꯛ꯫ ꯕꯥꯖꯤꯒꯤ ꯑꯣꯏꯈ꯭ꯔꯕ ꯅꯨꯄꯤꯕꯨ ꯑꯩꯒꯤ ꯑꯃꯨꯛ ꯑꯣꯏꯌꯨ ꯍꯥꯏꯔꯣ? ꯀꯔꯤ ꯍꯥꯏꯕ? ꯑꯆꯥꯟꯕ, ꯁꯤꯒꯗꯧꯔꯤꯕ ꯃꯤ ꯑꯃꯅ ꯋꯥ ꯑꯃꯠꯇ ꯑꯔꯣꯟꯕ ꯊꯝꯂꯣꯏ꯫ ꯑꯗꯨꯒ ꯊꯣꯏꯅꯨꯁꯤꯁꯨ ꯅꯨꯄꯤꯅꯤ꯫ ꯁꯣꯟꯈ꯭ꯔꯕ ꯃꯥꯅ ꯑꯗꯨꯛ ꯊꯃꯣꯏ ꯀꯥꯏꯕ ꯋꯥ ꯂꯣꯠꯁꯤꯜꯂꯒ ꯁꯤꯗꯧꯕ ꯅꯠꯇꯦ꯫ ꯑꯗꯨ ꯅꯪ ꯑꯗꯨ ꯀꯩꯗꯧꯒꯦ ꯍꯥꯏꯕꯅꯣ ꯍꯥ? ꯅꯃꯥꯁꯨ ꯑꯩꯒꯤ ꯅꯨꯄꯤꯅꯤ, ꯏꯃꯧꯁꯤꯁꯨ ꯑꯩꯒꯤ ꯅꯨꯄꯤꯅꯤ꯫ ꯁꯤ ꯅꯪ ꯀꯩꯗꯧꯒꯦ ꯍꯥꯏꯕꯅꯣ? ꯕꯥꯖꯤ, ꯑꯩ ꯀꯣꯟꯅ ꯌꯥꯝ ꯅꯤꯡꯉꯝꯂꯛꯇꯔꯦ꯫ ꯕꯥꯖꯤ, ꯅꯪꯁꯨ ꯑꯩꯅ ꯍꯥꯠꯄ ꯉꯝꯃꯤ ꯀꯥꯎꯒꯅꯨ꯫ ꯑꯩꯅ ꯊꯣꯏꯅꯨꯕꯨ ꯍꯥꯠꯄ ꯉꯝꯂꯤꯕꯁꯦ ꯃꯥ ꯕꯥꯖꯤꯒꯤ ꯑꯣꯏꯈ꯭ꯔꯦ꯫ ꯍꯦꯔꯥ, ꯍꯨꯏꯅꯥꯎ ꯃꯆꯥ, ꯅꯪꯅꯁꯨ ꯑꯩꯉꯣꯟꯗ ꯈꯣꯡꯖꯕ ꯁꯥꯔꯤ꯫ ꯅꯪ ꯊꯥꯡꯖꯧꯁꯤꯅ ꯅꯉꯛꯁꯝꯗꯨꯗ, ꯍꯩꯠ! ꯃꯄꯥ ꯀꯨꯟꯖꯣꯅ ꯑꯆꯥꯟꯕꯗ ꯊꯥꯡꯖꯧꯗꯨꯅ ꯖꯣꯞ ꯂꯥꯎꯅ ꯑꯃꯨꯛ ꯌꯥꯟꯁꯤꯜꯂꯤ꯫ ꯑꯆꯥꯟꯕꯒꯤ ꯃꯉꯛꯇꯨ ꯇꯨꯞ ꯂꯥꯎꯅ ꯀꯛꯊꯠꯂꯤ꯫ ꯂꯩꯃꯥꯏꯗ ꯏ ꯕꯨꯔꯨ ꯕꯨꯔꯨ ꯀꯥꯞꯂꯒ ꯊꯔꯣ ꯊꯔꯣ ꯑꯣꯜꯂꯒ ꯇꯥꯏ ꯃꯀꯣꯛꯇꯨ꯫ ꯑꯆꯥꯟꯕꯒ ꯊꯣꯏꯅꯨꯒꯤ ꯃꯁꯥ ꯑꯅꯤꯗꯨ ꯀꯨꯟꯖꯣꯅ ꯏꯃꯨꯡꯗ ꯂꯩꯕ ꯀꯣꯜꯂꯤꯛ ꯃꯌꯥꯝ ꯑꯃ ꯄꯨꯊꯣꯛꯂꯒ ꯃꯀꯛ ꯃꯀꯛ ꯀꯛꯂꯒ ꯍꯥꯞꯂꯤ꯫ ꯃꯁꯥꯁꯤꯡꯁꯦ ꯑꯩꯅ ꯆꯤꯡꯕ ꯊꯥꯡꯕ ꯉꯝꯗꯧꯕ ꯅꯠꯇꯦ꯫ ꯑꯗꯨꯅ ꯁꯤꯅ ꯐꯔꯦ꯫ ꯃꯅꯤꯡꯒꯤ ꯇꯨꯔꯦꯟꯁꯤꯗꯅꯦ ꯍꯩꯊꯈ꯭ꯔꯒ ꯂꯣꯏꯔꯦ꯫ ꯄꯨꯡꯖꯥ ꯈꯔ ꯍꯧꯈ꯭ꯔꯦ꯫ ꯀꯨꯟꯖꯣꯗꯨ ꯃꯥꯒꯤ ꯅꯨꯄꯤꯅ ꯁꯤꯔꯒ ꯂꯩꯔꯤꯕ ꯎꯄꯨꯗꯨ ꯍꯥꯡꯗꯣꯛꯂꯒ, "ꯅꯨꯄꯤ ꯅꯪꯁꯨ ꯅꯁꯥꯁꯦ ꯐꯖꯅ ꯄꯨꯝꯊꯔꯦꯍꯦꯕꯣ꯫" ꯀꯨꯟꯖꯣꯗꯨ ꯃꯥꯒꯤ ꯅꯨꯄꯤꯒꯤ ꯑꯁꯤꯕ ꯃꯁꯥꯗꯨ ꯇꯥꯞ ꯂꯥꯎꯅ ꯄꯥꯏꯔꯒ ꯀꯨꯟꯖꯣꯗꯨ ꯃꯅꯥꯇꯣꯟ ꯃꯦꯜꯂꯒ, "ꯁꯤꯗꯤ ꯂꯣꯏꯅ ꯄꯠꯂꯦꯗꯅ꯫ ꯁꯤꯗꯤ ꯃꯄꯥꯟꯗ ꯄꯨꯊꯣꯛꯂꯒ ꯃꯩ ꯊꯥꯗꯣꯛꯇꯕ ꯌꯥꯔꯣꯏꯗꯧꯔꯤ꯫" ꯀꯨꯟꯖꯣꯗꯨ ꯃꯥꯒꯤ ꯅꯨꯄꯤꯒꯤ ꯃꯁꯥꯗꯨ ꯃꯅꯤꯡꯗ ꯊꯝꯂꯒ ꯎꯅꯥ ꯋꯥꯅꯥ ꯆꯩꯇꯦꯛ ꯑꯀꯪꯕ ꯈꯔ ꯆꯥꯏꯁꯤꯜꯂꯒ ꯃꯩꯈꯦꯠꯇꯨ ꯈꯦꯠꯂꯤ꯫ "ꯀꯩꯗꯧꯔꯦ ꯃꯩꯈꯦꯠꯁꯤꯅ? ꯃꯅꯝꯁꯦ ꯀꯨꯏꯅ ꯊꯝꯕ ꯉꯝꯂꯣꯏꯗꯧꯔꯤ꯫ ꯏꯃꯨꯡꯗꯒꯤ ꯊꯥꯎ ꯂꯧꯔꯒ ꯍꯩꯖꯤꯜꯂꯒ ꯃꯁꯥꯁꯦ ꯌꯥꯝ ꯊꯨꯅ ꯃꯩꯅ ꯊꯥꯗꯣꯛꯇꯕ ꯌꯥꯔꯣꯏꯗꯧꯔꯤ꯫" ꯀꯨꯟꯖꯣꯗꯨ ꯃꯩꯈꯦꯠꯇꯨ ꯌꯦꯛꯂꯤꯉꯩ ꯏꯃꯨꯡꯂꯣꯝꯗ ꯃꯤ ꯑꯃꯅ ꯊꯧꯔꯤ ꯆꯣꯡꯕꯒꯤ ꯃꯈꯣꯟ ꯀꯨꯟꯖꯣꯅ ꯇꯥꯏ꯫ "ꯀꯅꯥꯅꯣ? ꯍꯨꯏꯔꯥ ꯆꯣꯡꯂꯤꯁꯤꯅ?" ꯏꯃꯨꯡꯗꯨꯗ ꯅꯨꯄꯤ ꯑꯃꯅ ꯏꯁꯩ ꯇꯞꯅ ꯉꯥꯡꯂꯛꯏ꯫ ꯈꯣꯟꯖꯦꯜꯗꯨ ꯇꯥꯕꯗ ꯑꯗꯨꯛꯀꯤ ꯃꯇꯤꯛ ꯍꯩꯅꯗꯕ ꯑꯣꯏꯔꯦ꯫ "ꯍꯣ ꯏꯅꯦꯝ, ꯏꯅꯦꯝ ꯍꯣ, ꯑꯩꯁꯨ ꯂꯥꯛꯀꯦ, ꯏꯅꯦꯝ ꯍꯣ, ꯏꯅꯦꯝꯒꯤ ꯅꯥꯛꯇ ꯇꯨꯡ ꯏꯟꯒꯦ, ꯏꯀꯨꯒꯤ ꯅꯥꯛꯇ ꯂꯩꯕꯒꯤ꯫ ꯍꯣ ꯏꯅꯦꯝ, ꯏꯅꯦꯝ ꯍꯣ, ꯑꯩꯁꯨ ꯂꯥꯛꯀꯦ ꯏꯅꯦꯝ ꯍꯣ, ꯏꯀꯨꯒꯤ ꯅꯥꯛꯇ ꯂꯩꯕꯒꯤ, ꯏꯅꯦꯝꯒꯤ ꯅꯥꯛꯇ ꯇꯨꯡ ꯏꯟꯒꯦ꯫ ꯏꯃꯨꯡꯗ ꯑꯃꯨꯛ ꯃꯤ ꯑꯃꯅ ꯀꯟꯅ ꯂꯥꯎꯁꯤꯜꯂꯛꯄꯒꯤ ꯃꯈꯣꯟ ꯀꯨꯟꯖꯣꯏꯅ ꯇꯥꯏ꯫ ꯏꯁ, ꯃꯈꯣꯜꯁꯤꯗꯤ ꯑꯣꯟꯊꯣꯛꯅ ꯌꯥꯈ꯭ꯔꯦꯗ꯫ ꯍꯩ, ꯀꯅꯥꯅꯣꯅꯦ? ꯀꯔꯤꯅꯣꯅꯦ ꯅꯨꯃꯤꯗꯥꯡꯁꯤꯗ? ꯀꯩꯅꯦꯅ ꯉꯥꯎꯁꯤꯟꯅꯩꯅꯣ? ꯏꯃꯨꯡꯗ ꯑꯃꯨꯛ ꯅꯨꯄꯤ ꯑꯃꯅ ꯊꯧꯔꯤ ꯆꯣꯡꯂꯒ ꯃꯁꯤꯡ ꯊꯤꯕ ꯃꯥꯟꯕ꯫ ꯍꯩ, ꯑꯃ, ꯑꯅꯤ, ꯍꯩ, ꯑꯃ, ꯑꯅꯤ, ꯑꯍꯨꯝ, ꯃꯔꯤ, ꯍꯩ! ꯏꯃꯨꯡꯗ ꯇꯧꯔꯤꯕ ꯃꯑꯣꯡꯗꯨ ꯀꯨꯟꯖꯣꯗꯨ ꯌꯥꯝꯅ ꯀꯤꯔꯦ꯫ ꯑꯣꯟꯊꯣꯛꯅ ꯍꯩꯅꯈꯤꯗ꯭ꯔꯦꯗ ꯃꯈꯣꯟꯁꯤꯗꯤ꯫ ꯇꯝꯅꯔꯤꯕ ꯀꯥꯏꯗꯣ ꯑꯣꯏꯔꯖꯥꯠꯂꯥ? ꯍꯩ, ꯀꯅꯥꯅꯣꯅꯦ ꯏꯃꯨꯡꯗ ꯇꯧꯔꯤꯁꯤꯕꯣ? ꯏꯃꯨꯡꯗꯒꯤ ꯅꯨꯄꯤ ꯑꯃꯅ ꯇꯥꯕꯗ ꯌꯥꯝꯅ ꯍꯩꯅꯗꯕ ꯈꯣꯟꯖꯦꯜ ꯑꯃꯗ, "ꯕꯥꯖꯤ! ꯕꯥꯖꯤ ꯅꯠꯇ꯭ꯔꯣ? ꯇꯨ ꯕꯥꯖꯤ, ꯂꯥꯛꯑꯣ, ꯂꯥꯛꯑꯣ ꯕꯥꯖꯤ꯫ ꯊꯧꯔꯤ ꯆꯣꯡꯕꯤ ꯁꯥꯟꯅꯁꯦꯕ ꯕꯥꯖꯤ꯫ ꯇꯨ, ꯇꯨ ꯂꯥꯛꯑꯣ ꯕꯥꯖꯤ꯫" ꯀꯨꯟꯖꯣꯗꯨ ꯈꯪꯄ꯭ꯔꯦꯛ ꯈꯪꯅ ꯏꯃꯨꯡꯗ ꯂꯩꯔꯤꯁꯤꯕꯨ ꯀꯅꯥꯅꯣ? ꯑꯩꯒꯤ ꯃꯩꯈꯦꯠꯇꯨꯅ ꯀꯗꯥꯏꯗꯅꯣ? "ꯕꯥꯖꯤ! ꯕꯥꯖꯤ, ꯏꯃꯨꯡꯗ ꯆꯪꯉꯛꯑꯣ꯫ ꯇꯨ, ꯇꯨ, ꯕꯥꯖꯤ, ꯏꯃꯨꯡꯗ ꯆꯪꯉꯛꯑꯣ꯫" ꯊꯔꯥꯕꯤꯒꯤ ꯃꯆꯥ, ꯅꯣꯏ ꯂꯩꯔꯝꯃꯣ꯫ ꯃꯤ ꯍꯥꯠꯂꯤꯕ ꯑꯩꯕꯨ ꯀꯤꯍꯟ ꯁꯥꯔꯗꯅ ꯈꯪꯅꯤ, ꯂꯩꯔꯝꯃꯨ ꯅꯪ꯫ ꯀꯨꯟꯖꯣꯅ ꯏꯃꯨꯡꯗ ꯆꯪꯕꯗ ꯀꯅꯥꯃꯠꯇ ꯂꯩꯔꯝꯗꯦ꯫ ꯊꯔꯥꯕꯤꯒꯤ ꯃꯆꯥ, ꯑꯩꯕꯨ ꯀꯤꯍꯟꯕ ꯁꯥꯔꯗꯅ ꯍꯧꯖꯤꯛꯇꯤ ꯆꯦꯟꯈ꯭ꯔꯕ꯭ꯔꯥ? ꯑꯍꯤꯡ ꯅꯣꯡꯌꯥꯏꯅꯤ꯫ ꯀꯨꯟꯖꯣꯗꯨ ꯃꯥꯒꯤ ꯐꯃꯨꯡꯗ ꯐꯝꯂꯤ꯫ ꯀꯔꯤꯅꯣ? ꯑꯩꯅ ꯇꯨꯝꯕ ꯌꯥꯗ꯭ꯔꯤꯕꯁꯦ? ꯕꯤꯔꯤꯁꯤꯁꯨ ꯂꯣꯏꯈ꯭ꯔꯦꯗꯅ ꯁꯤꯗꯤ꯫ ꯏꯁꯥꯁꯤꯁꯨ ꯏꯊꯤꯡ ꯊꯤꯡꯗꯣꯛꯏ꯫ ꯀꯨꯟꯖꯣꯗꯨ ꯃꯁꯥꯗꯨ ꯊꯦꯛꯇꯣꯛꯂꯤꯉꯩ ꯃꯄꯥꯟꯗ ꯅꯨꯄꯤ ꯑꯃ ꯊꯧꯔꯤ ꯑꯃꯨꯛ ꯆꯣꯡꯉꯛꯏ꯫ ꯑꯃ, ꯍꯩꯠ, ꯑꯅꯤ, ꯍꯩꯠ, ꯑꯍꯨꯝ, ꯃꯔꯤ, ꯍꯩꯠ!" ꯀꯨꯟꯖꯣꯗꯨ ꯃꯔꯥꯏꯕꯛꯇ ꯆꯣꯠꯂꯤꯕ ꯍꯨꯃꯥꯡꯗꯨ ꯇꯩꯊꯣꯛꯂꯒ, "ꯇꯝꯅꯔꯤꯕ ꯀꯥꯏꯗꯨꯅꯤ ꯃꯁꯦ꯫ ꯏꯍꯦ, ꯃꯅꯤꯡ ꯃꯌꯥꯗ ꯀꯣꯏꯆꯦꯟ ꯆꯦꯜꯂꯤꯕꯁꯤꯅ ꯀꯔꯤꯅꯣ?" ꯃꯅꯤꯡꯗ ꯅꯨꯄꯤ ꯑꯃꯒꯤ ꯑꯀꯤꯕ ꯈꯣꯟꯖꯦꯜꯗ ꯑꯃꯨꯛ, "ꯍꯣ, ꯏꯀꯨ! ꯎꯏ! ꯃꯩꯈꯦꯠ ꯂꯩꯕ꯭ꯔꯣ? ꯃꯤ ꯑꯄꯨꯝꯕꯁꯦ ꯃꯩ ꯊꯥꯁꯤ ꯂꯥꯛꯑꯣ, ꯏꯀꯨ! ꯇꯨ, ꯂꯥꯛꯑꯣ, ꯂꯥꯛꯑꯣ! ꯎꯏ!" "ꯍꯩ, ꯀꯅꯥꯅꯣ ꯑꯩꯅ ꯇꯧꯕ ꯊꯕꯛꯇ ꯑꯌꯦꯠ ꯑꯄꯝ ꯌꯥꯝꯅ ꯄꯤꯔꯛꯀꯅꯨ!" "ꯏꯀꯨ, ꯃꯄꯥꯟꯗ ꯊꯣꯛꯂꯛꯑꯣ! ꯎꯏ! ꯎꯏ! ꯃꯄꯥꯟꯗ ꯊꯣꯛꯂꯛꯑꯣ! ꯏꯃꯥꯁꯦ, ꯃꯩ ꯊꯥꯗꯣꯛꯁꯤ ꯂꯥꯛꯑꯣ! ꯂꯥꯛꯑꯣ!" "ꯍꯩ, ꯅꯪꯒꯤꯗꯨ ꯑꯩꯉꯣꯟꯗ ꯇꯝꯅꯔꯤꯕ ꯀꯥꯏꯗꯨꯅꯤꯅꯦ, ꯍꯥ?" "ꯏꯀꯨ, ꯊꯣꯛꯂꯛꯑꯣ ꯃꯄꯥꯟꯗ, ꯂꯥꯛꯑꯣ, ꯂꯥꯛꯑꯣ, ꯊꯣꯛꯂꯛꯑꯣ, ꯃꯄꯥꯟꯗ ꯊꯣꯛꯂꯛꯑꯣ!" ꯅꯨꯄꯤꯗꯨ ꯇꯨꯃꯤꯟꯅ ꯂꯩꯈ꯭ꯔꯦ꯫ ꯀꯨꯟꯖꯣꯗꯨ ꯃꯄꯥꯟꯗ ꯊꯣꯛꯂꯛꯄꯗ ꯐꯤꯕꯝ ꯁꯣꯛꯄ, ꯈꯨꯎ ꯐꯥꯎ ꯃꯈꯣꯡ ꯑꯅꯤ ꯌꯥꯎꯗꯕ, ꯃꯃꯥꯏ ꯃꯃꯤꯠ, ꯃꯁꯝ ꯃꯅꯥ ꯏꯅ ꯄꯨꯡꯇꯩ ꯇꯩꯕ ꯅꯨꯄꯤ ꯑꯃꯅ ꯀꯨꯟꯖꯣꯗ ꯃꯩ ꯊꯥꯗꯣꯛꯅꯕ ꯊꯝꯂꯤꯕ ꯃꯥꯒꯤ ꯅꯨꯄꯤꯒꯤ ꯑꯁꯤꯕ ꯍꯛꯆꯥꯡꯗꯨ ꯋꯥꯔꯛꯇ ꯁꯣꯔꯣ ꯁꯣꯔꯣ ꯆꯤꯡꯂꯒ ꯍꯥꯏꯔꯤ ꯍꯥꯏꯔꯤ ꯄꯨꯁꯤꯟꯈꯤꯕ ꯀꯨꯟꯖꯣꯅ ꯎꯏ꯫ ꯐꯤꯕꯝꯗꯨ ꯎꯕꯗ ꯀꯨꯟꯖꯣꯗꯨ ꯏꯃꯨꯡꯗ ꯀꯟꯅ ꯂꯥꯎꯔꯒ ꯆꯦꯜꯂꯛꯏ꯫ ꯑꯍꯤꯡꯗꯨ ꯀꯨꯟꯖꯣ ꯂꯩꯐꯝ ꯆꯥꯐꯝ ꯈꯪꯗꯕ ꯍꯥꯏꯕꯗꯨ ꯑꯣꯏꯔꯦ꯫ "ꯀꯔꯤꯅꯣ? ꯑꯀꯤꯕ ꯀꯔꯤꯅꯣ ꯈꯪꯗꯕ ꯑꯩꯅ ꯉꯁꯤ ꯑꯁꯨꯛ ꯌꯥꯝꯅ ꯀꯤꯕ ꯐꯥꯎꯔꯤꯁꯦ? ꯑꯗꯨꯒ ꯑꯩꯅ ꯉꯁꯥꯏ ꯎꯔꯤꯕꯗꯨꯅ ꯋꯥꯈꯜꯅ ꯁꯥꯒꯠꯄ ꯑꯣꯏꯒꯗꯧꯔꯤꯕꯔꯥ? ꯑꯁꯦꯡꯕ ꯑꯃ ꯈꯪꯗꯣꯛꯂꯗꯤ ꯀꯤꯕꯁꯦ ꯐꯒꯗꯕ ꯃꯥꯜꯂꯤ꯫" ꯀꯨꯟꯖꯣꯗꯨ ꯊꯥꯡ ꯑꯃ ꯄꯥꯏꯔꯒ ꯃꯅꯤꯡꯗ ꯊꯣꯛꯂꯛꯏ꯫ ꯀꯨꯟꯖꯣꯅ ꯊꯣꯡꯖꯤꯟꯗꯨꯗ ꯀꯥꯜꯂꯛꯄꯗ ꯊꯥꯎ ꯌꯥꯎꯕ ꯊꯥꯃꯩ ꯑꯃꯗ ꯗꯣꯞ ꯂꯥꯎꯅ ꯀꯣꯟꯁꯤꯜꯂꯒ ꯃꯁꯥꯗꯨ ꯊꯥꯎꯅ ꯄꯨꯡꯆꯣꯠ ꯆꯣꯠꯂꯤ꯫ "ꯇꯨ, ꯑꯩꯅ ꯍꯥꯏꯗ꯭ꯔꯥ, ꯋꯥꯈꯜ ꯑꯣꯏꯔꯝꯒꯅꯦꯅ? ꯀꯗꯥꯏ ꯑꯩꯈꯣꯏ ꯊꯔꯣꯒꯤ ꯑꯁꯤꯕ ꯃꯁꯥꯗꯣ ꯅꯣꯡ ꯉꯥꯟꯗ꯭ꯔꯤꯉꯩꯗ ꯃꯩꯅ ꯑꯃꯨꯛꯇ ꯊꯥꯗꯣꯛꯍꯧꯒꯦ꯫" ꯀꯨꯟꯖꯣꯒꯤ ꯅꯨꯄꯤ ꯑꯁꯤꯕꯤ ꯊꯔꯣꯗꯨ ꯉꯁꯥꯏ ꯍꯥꯟꯅ ꯊꯝꯂꯝꯕ ꯃꯐꯝꯗꯨꯗ ꯃꯆꯤ ꯂꯦꯡꯗꯅ ꯂꯩꯕꯒꯨꯝ ꯀꯨꯟꯖꯣꯅ ꯎꯏ꯫ ꯀꯨꯟꯖꯣꯗꯨ ꯃꯥꯒꯤ ꯃꯈꯦꯠꯇꯨ ꯑꯁꯤꯕꯒꯤ ꯃꯅꯥꯛꯇ ꯐꯝꯂꯒ ꯈꯪꯆꯨ ꯆꯨꯔꯨꯕꯗ ꯀꯨꯟꯖꯣ ꯃꯁꯥ ꯌꯥꯎꯅ ꯃꯩꯅ ꯕ꯭ꯔꯪ ꯆꯥꯛꯂꯛꯏ꯫ ꯀꯨꯟꯖꯣꯗꯨ ꯃꯀꯩ ꯁꯂꯥꯏ ꯈꯪꯗꯅ ꯂꯥꯎ ꯂꯥꯎꯗꯅ ꯃꯩ ꯆꯥꯛꯂꯒ ꯆꯦꯜꯂꯤ꯫ ꯉꯁꯥꯏ ꯃꯈꯩ, ꯉꯁꯥꯏ ꯃꯈꯩ ꯌꯨꯝ ꯑꯁꯤꯗ ꯊꯣꯛꯂꯤꯕ ꯊꯧꯗꯣꯛꯁꯤꯡꯁꯤ ꯌꯨꯝ ꯃꯩꯀꯩ ꯆꯥꯛꯇꯨꯅ ꯃꯔꯩ ꯀꯥꯏ ꯊꯥꯗꯣꯛꯇꯨꯅ ꯂꯝꯕꯣꯏꯕ ꯑꯃꯒꯨꯝ ꯀꯣꯏꯆꯠ ꯆꯠꯂꯝꯕꯗꯒꯤ ꯀꯨꯟꯖꯣꯒꯤ ꯃꯌꯨꯝꯗ ꯇꯨꯝꯗꯨꯅ ꯑꯋꯥ ꯄꯣꯊꯥꯖꯔꯤꯕ ꯅꯍꯥ ꯄꯥꯈꯪ ꯑꯆꯥꯟꯕꯒꯤ ꯃꯃꯥꯡꯒꯤ ꯃꯄꯣꯛꯇ ꯊꯣꯛꯈꯤꯕ ꯊꯧꯗꯣꯛ ꯈꯔ ꯃꯃꯥꯡꯗ ꯎꯕ ꯑꯣꯏꯍꯟꯒꯗꯧꯔꯤꯕꯅꯤ꯫ ꯑꯗꯨꯕꯨ ꯄꯥꯈꯪ ꯅꯍꯥ ꯑꯆꯥꯟꯕ ꯑꯁꯤ ꯀꯨꯟꯖꯣꯅ ꯇꯝꯊꯤꯅ ꯍꯥꯠꯄꯤꯈ꯭ꯔꯕ ꯑꯗꯨꯉꯩ ꯊꯣꯏꯅꯨꯒꯤ ꯃꯄꯨꯔꯣꯏꯕ ꯑꯆꯥꯟꯕ ꯑꯗꯨꯒꯤ ꯑꯅꯤꯁꯨꯕ ꯃꯄꯣꯛꯅꯤ꯫ ꯃꯔꯝꯗꯤ ꯊꯣꯏꯅꯨꯅ ꯁꯤꯈ꯭ꯔꯕ ꯇꯨꯡ ꯊꯣꯏꯅꯨꯅ ꯚꯨꯠ ꯑꯣꯜꯂꯒ ꯀꯨꯟꯖꯣ ꯍꯥꯠꯂꯕ ꯃꯇꯨꯡ ꯑꯆꯥꯟꯕꯁꯨ ꯊꯣꯏꯅꯨꯅ ꯂꯃꯟ ꯈꯨꯝꯕ ꯐꯪꯍꯧꯗꯕꯒꯤ ꯑꯆꯥꯟꯕꯅ ꯃꯄꯣꯛ ꯑꯃ ꯄꯣꯛꯄ ꯊꯣꯏꯅꯨꯅ ꯉꯥꯏꯗꯨꯅ ꯂꯩꯔꯛꯄꯅꯤ꯫ ꯑꯗꯨꯒ ꯄꯥꯈꯪ ꯅꯍꯥ ꯑꯆꯥꯟꯕꯒꯤ ꯃꯌꯨꯝ ꯃꯀꯩ ꯆꯥꯛꯈꯤꯕ ꯑꯗꯨꯁꯨ ꯂꯥꯏꯅ ꯁꯤꯟꯕ ꯈꯨꯖꯤꯟ ꯊꯧꯔꯥꯡꯅꯤ꯫ ꯃꯔꯝꯗꯤ ꯑꯆꯥꯟꯕꯅ ꯑꯅꯤꯁꯨꯕ ꯃꯄꯣꯛ ꯑꯃꯨꯛ ꯄꯣꯛꯂꯒ ꯊꯣꯏꯅꯨꯅ ꯂꯃꯟ ꯈꯨꯝꯍꯟꯅꯕꯒꯤꯗꯃꯛ ꯍꯧꯖꯤꯛ ꯑꯆꯥꯟꯕꯅ ꯇꯨꯝꯂꯤꯕ ꯀꯨꯟꯖꯣꯒꯤ ꯌꯨꯝ ꯑꯗꯨ ꯃꯩꯅ ꯉꯔꯪ ꯉꯔꯪ ꯆꯥꯎꯅ ꯆꯥꯛꯂꯤ꯫ ꯌꯨꯝ ꯃꯅꯨꯡꯗꯨꯗ ꯑꯆꯥꯟꯕꯁꯨ ꯐꯃꯨꯡꯗ ꯇꯨꯝꯅ ꯇꯨꯝꯅ ꯃꯃꯪ ꯃꯍꯥ ꯑꯣꯏꯅ ꯃꯁꯥꯗꯨ ꯃꯩ ꯆꯥꯛꯄ ꯌꯥꯎꯔꯤ꯫ ꯑꯗꯨꯒ ꯀꯨꯟꯖꯣꯒꯤ ꯆꯥꯛꯂꯤꯕ ꯌꯨꯝ ꯑꯗꯨꯒꯤ ꯁꯨꯃꯥꯡꯗ ꯈꯨ ꯃꯈꯥꯒꯤ ꯃꯈꯣꯡ ꯑꯅꯤ ꯌꯥꯎꯗꯕ ꯅꯨꯄꯤ ꯑꯃꯁꯨ ꯃꯩꯔꯣꯝꯗ ꯃꯨꯟꯅ ꯌꯦꯡꯂꯒ ꯀꯞꯂꯤ꯫ ꯋꯥꯔꯤ ꯑꯁꯤꯅ ꯍꯥꯏꯅꯤꯡꯂꯤꯕ ꯑꯃꯗꯤ ꯆꯟꯅꯤꯡꯂꯤꯕ ꯄꯥꯎꯈꯨꯝ ꯑꯁꯤ ꯑꯇꯩ ꯀꯔꯤꯁꯨ ꯅꯠꯇꯦ, ꯑꯔꯥꯟꯕꯕꯨ ꯇꯧꯔꯨꯔꯕ ꯃꯄꯣꯛ ꯀꯌꯥꯔꯛ ꯐꯅ ꯃꯤ ꯑꯣꯏꯅ ꯄꯣꯛꯂꯁꯨ ꯃꯥꯅ ꯇꯧꯔꯨꯕ ꯑꯔꯥꯟꯕ ꯑꯗꯨꯒꯤ ꯆꯩꯔꯥꯛꯇꯤ ꯁꯣꯏꯗꯅ ꯐꯪꯒꯅꯤ ꯍꯥꯏꯕ ꯑꯁꯤꯅꯤ꯫